ꯑꯍꯥꯟꯕꯃꯛꯇꯗ ꯅꯥꯎꯁꯨꯝ ꯁ꯭ꯇꯣꯔꯤꯅ ꯃꯌꯥꯝꯕꯨ ꯇꯔꯥꯝꯅ ꯑꯣꯛꯆꯔꯤ꯫ ꯅꯥꯎꯁꯨꯝ ꯁ꯭ꯇꯣꯔꯤꯕꯨ ꯅꯨꯡꯁꯤꯕꯤꯗꯨꯅ ꯁꯕꯁꯀ꯭ꯔꯥꯏꯕ, ꯂꯥꯏꯛ, ꯁꯤꯌꯔ ꯇꯧꯕꯤꯌꯨ꯫ ꯑꯗꯨꯗꯤ ꯃꯌꯥꯝ, ꯋꯥꯔꯤ ꯑꯁꯤ ꯇꯥꯃꯤꯟꯅꯔꯁꯤ꯫ ꯃꯊꯥꯏ ꯊꯥꯏꯅ ꯌꯥꯝꯅ ꯉꯜꯂꯤꯉꯩꯒꯤ ꯃꯇꯝꯗ ꯃꯈꯜ ꯃꯈꯥ ꯀꯌꯥꯒꯤ ꯁꯥꯁꯤꯡ ꯁꯨꯅ ꯂꯩꯕ ꯑꯆꯧꯕ ꯎꯃꯪ ꯑꯃ ꯂꯩꯔꯝꯃꯤ꯫ ꯎꯃꯪ ꯑꯁꯤ ꯀꯩ ꯅꯤꯡꯊꯧ ꯑꯃꯅ ꯄꯥꯜꯂꯝꯃꯤ꯫ ꯇꯧꯏꯒꯨꯝꯕꯁꯨ ꯀꯩ ꯅꯤꯡꯊꯧ ꯑꯁꯤ ꯃꯥ ꯃꯉꯥꯏꯔꯦ ꯍꯥꯏꯅ ꯆꯠꯄ ꯃꯤ ꯌꯥꯝꯅ ꯎꯁꯤꯠꯇꯕ ꯃꯤꯁꯛ ꯑꯃ ꯍꯥꯏꯕꯗꯨ ꯑꯣꯏꯔꯝꯃꯤ꯫ ꯅꯣꯡꯃ ꯀꯩ ꯅꯤꯡꯊꯧ ꯑꯗꯨꯅ ꯂꯝꯕꯤꯗ ꯂꯥꯛꯄ ꯃꯇꯝꯗ ꯎꯆꯤ ꯃꯈꯣꯡ ꯅꯥꯝꯃ ꯁꯦꯛ ꯁꯦꯛꯇꯨꯅ ꯆꯠꯄ ꯁꯣꯏꯅꯥꯏꯕ ꯑꯃꯒ ꯊꯦꯡꯅꯔꯝꯃꯤ꯫ ꯎꯆꯤ ꯑꯁꯤꯒꯤ ꯅꯣꯝꯍꯧ ꯅꯣꯝꯍꯧ ꯍꯥꯏ ꯍꯥꯏꯗꯨꯅ ꯆꯠꯄ ꯃꯇꯧ ꯑꯁꯤꯗ ꯀꯩ ꯅꯤꯡꯊꯧꯅ ꯀꯔꯦꯝꯅꯗꯨꯅ ꯍꯥꯏꯔꯛꯏ, "ꯍꯥꯏ, ꯎꯆꯤ ꯈꯣꯡꯁꯦꯛꯄ, ꯅꯍꯥꯛꯀꯤ ꯈꯨꯆꯠ ꯑꯗꯨꯗꯤ ꯐꯅꯕꯨ ꯌꯦꯡꯕ ꯅꯨꯡꯉꯥꯏꯔꯤꯅꯦ꯫" ꯑꯁꯤ ꯍꯥꯏꯔꯒ ꯀꯩ ꯅꯤꯡꯊꯧ ꯑꯗꯨꯅ ꯎꯆꯤ ꯑꯗꯨꯒꯨꯝꯅ ꯃꯍꯥꯛꯁꯨ ꯅꯣꯛ ꯅꯣꯛꯇꯨꯅ ꯃꯇꯧ ꯇꯝꯂꯒ ꯆꯠꯂꯝꯃꯤ꯫ ꯑꯁꯨꯝꯅ ꯇꯧꯔꯛꯄ ꯑꯁꯤꯗ ꯎꯆꯤ ꯑꯗꯨꯗꯤ ꯁꯥꯎꯕꯅ ꯃꯩ ꯍꯧꯔꯝꯃꯤ, ꯑꯗꯨꯕꯨ ꯀꯔꯤꯃꯠꯇꯗꯤ ꯍꯥꯏꯖꯕ ꯉꯝꯂꯝꯗꯦ꯫ ꯀꯩ ꯑꯗꯨꯅ ꯑꯃꯨꯛꯀꯁꯨ ꯍꯥꯏꯔꯛꯏ, "ꯍꯥꯏ, ꯎꯆꯤ ꯅꯍꯥꯛꯀꯤ ꯈꯨꯆꯠ ꯂꯥꯛꯆꯠꯁꯤꯒ ꯍꯥꯏꯔꯨꯔꯒꯗꯤ ꯅꯃꯩ ꯌꯥꯎꯗꯕꯅ ꯍꯦꯟꯅ ꯐꯖꯒꯗꯧꯕ ꯃꯥꯜꯂꯤꯅꯦ꯫" ꯑꯁꯨꯝ ꯍꯥꯏꯔꯒ ꯎꯆꯤ ꯑꯗꯨ ꯀꯩ ꯑꯗꯨꯅ ꯇꯥꯞ ꯂꯥꯎꯅ ꯄꯥꯏꯔꯒ ꯃꯥꯒꯤ ꯃꯃꯩ ꯑꯗꯨꯕꯨ ꯈꯪꯆꯤꯡ ꯆꯤꯡꯗꯨꯅ ꯄꯠ ꯂꯥꯎꯅ ꯊꯥꯗꯠꯂꯝꯃꯤ꯫ ꯑꯗꯨꯝꯅ ꯇꯧꯔꯛꯄ ꯑꯗꯨꯗ ꯎꯆꯤ ꯑꯗꯨꯁꯨ ꯆꯩꯅꯥꯅ ꯀꯟꯅ ꯂꯥꯎꯔꯝꯃꯤ꯫ ꯀꯩ ꯑꯗꯨꯅ ꯎꯆꯤꯒꯤ ꯃꯃꯩ ꯑꯗꯨ ꯍꯦꯛ ꯊꯥꯗꯠꯄ ꯂꯣꯏꯕꯒ ꯎꯆꯤ ꯑꯗꯨ ꯂꯩꯃꯥꯏꯗ ꯄꯨꯞ ꯂꯥꯎꯅ ꯊꯥꯗꯔꯝꯃꯤ꯫ ꯎꯆꯤ ꯑꯗꯨ ꯃꯃꯩ ꯊꯥꯗꯠꯈꯤꯕ ꯑꯗꯨꯗ ꯃꯃꯤꯠꯇꯒꯤ ꯃꯄꯤ ꯇꯥꯅ ꯂꯥꯎ ꯈꯣꯡꯗꯨꯅ ꯂꯩꯃꯥꯏꯗ ꯊꯔꯣ ꯊꯔꯣ ꯑꯣꯟꯗꯨꯅ ꯀꯞꯂꯝꯃꯤ꯫ ꯑꯁꯨꯝꯅ ꯎꯆꯤꯗ ꯆꯩꯅꯥ ꯄꯤꯔꯝꯂꯒ ꯀꯩ ꯅꯤꯡꯊꯧ ꯊꯋꯥ ꯁꯥꯗꯅ ꯃꯁꯥ ꯑꯗꯨ ꯐꯜꯂꯒ ꯆꯠꯈꯤꯔꯝꯃꯤ꯫ ꯎꯆꯤꯅ ꯇꯧꯔꯝꯂꯤꯕ ꯃꯇꯧ ꯑꯗꯨ ꯊꯦꯡꯒꯨ ꯑꯃꯅ ꯊꯦꯡꯅꯔꯗꯨꯅ ꯊꯦꯡꯒꯨ ꯑꯗꯨꯅ ꯃꯍꯥꯛꯀꯤ ꯃꯅꯒꯟꯗ ꯎꯆꯤ ꯑꯗꯨꯕꯨ ꯍꯥꯞꯂꯗꯨꯅ ꯃꯍꯥꯛꯀꯤ ꯃꯌꯨꯝꯗ ꯄꯨꯗꯨꯅ ꯎꯆꯤ ꯑꯗꯨꯒꯤ ꯑꯁꯣꯛꯄ ꯑꯗꯨꯗ ꯍꯤꯗꯥꯛ ꯍꯥꯞꯄꯤꯔꯝꯃꯤ꯫ ꯃꯇꯧ ꯑꯁꯨꯝꯅ ꯀꯩ ꯅꯤꯡꯊꯧꯅ ꯑꯇꯩ ꯑꯇꯣꯞꯄ ꯖꯤꯕꯁꯤꯡꯗꯁꯨ ꯇꯠꯇꯅ ꯑꯋꯥꯕ ꯄꯤꯔꯝꯃꯤ꯫ ꯃꯍꯥꯛꯀꯤ ꯃꯤꯅꯨꯡꯁꯤ ꯂꯩꯇꯕ ꯃꯇꯧ ꯑꯗꯨꯗ ꯎꯃꯪ ꯑꯗꯨꯒꯤ ꯁꯥ ꯄꯨꯝꯅꯃꯛꯅ ꯌꯥꯝꯅ ꯁꯥꯎꯅꯔꯝꯃꯤ꯫ ꯅꯣꯡꯃꯒꯤ ꯅꯨꯃꯤꯠ ꯑꯃꯗ ꯀꯩ ꯑꯁꯤꯒ ꯌꯥꯝꯅ ꯂꯨꯅ ꯇꯤꯟꯅꯕ ꯁꯥꯃꯨ ꯑꯃ ꯀꯩ ꯅꯤꯡꯊꯧ ꯑꯗꯨꯒꯤ ꯃꯅꯥꯛꯇ ꯂꯥꯛꯇꯨꯅ ꯑꯁꯨꯝꯅ ꯍꯥꯏꯔꯝꯃꯤ, "ꯁꯥꯃꯨ, ꯃꯔꯨꯞ, ꯅꯍꯥꯛ ꯂꯨꯍꯣꯡꯅꯕ ꯇꯧꯔꯁꯤ꯫" ꯀꯩ ꯑꯗꯨꯅ ꯀꯔꯦꯝꯅꯗꯨꯅ ꯈꯨꯝꯂꯛꯏ, "ꯀꯔꯤ? ꯂꯨꯍꯣꯡꯕ ꯍꯥꯏꯕ? ꯅꯨꯄꯤ ꯑꯉꯥꯡ ꯂꯩꯔꯕꯗꯤ ꯑꯩ ꯋꯥꯈꯜ ꯏꯪꯅ ꯂꯩꯕ ꯉꯝꯂꯣꯏ꯫" ꯁꯥꯃꯨ ꯑꯗꯨꯅ ꯑꯃꯨꯛ ꯈꯨꯝꯂꯛꯏ, "ꯃꯔꯨꯞ, ꯑꯗꯨꯕꯨ ꯃꯔꯨꯞꯀꯤꯅꯤ ꯍꯥꯏꯕꯗ ꯀꯅꯥꯁꯨ ꯂꯩꯇꯦ꯫ ꯀꯔꯤꯒꯨꯝꯕ ꯃꯔꯨꯞꯅ ꯅꯨꯄꯤ ꯊꯤꯍꯧꯗ꯭ꯔꯕꯗꯤ ꯅꯥꯔꯛꯄ ꯃꯇꯝꯗ ꯀꯅꯥꯅ ꯌꯦꯡꯁꯤꯟꯕꯤꯒꯅꯤ?" ꯀꯩꯅ ꯅꯣꯛꯂꯒ ꯈꯨꯝꯂꯛꯏ, "ꯀꯔꯤꯅꯣ ꯁꯥꯃꯨ, ꯅꯥꯇꯣꯟꯖꯥꯎ, ꯅꯍꯥꯛꯅ ꯉꯥꯡꯂꯤꯕ ꯋꯥ ꯑꯗꯨꯕꯨ? ꯑꯩꯉꯣꯟꯗꯒꯤ ꯍꯦꯟꯅ ꯀꯟꯕ ꯀꯅꯥꯁꯨ ꯂꯩꯇꯦ꯫ ꯑꯩꯉꯣꯟꯗ ꯅꯥꯕ ꯂꯩꯔꯣꯏ, ꯁꯤꯕ ꯂꯩꯔꯣꯏ ꯍꯥꯏꯕꯁꯤ ꯅꯍꯥꯛ ꯈꯪꯗ꯭ꯔꯣ? ꯑꯗꯨ ꯉꯥꯏꯈꯣꯅꯦ, ꯑꯩꯍꯥꯛꯇꯤ ꯉꯁꯤ ꯅꯍꯥꯛꯀꯤ ꯅꯥꯇꯣꯟ ꯑꯁꯤ ꯌꯥꯝꯅꯕꯨ ꯆꯥꯅꯤꯡꯂꯛꯏꯅꯦ꯫" ꯑꯁꯤ ꯍꯥꯏꯔꯝꯂꯒ ꯀꯩ ꯑꯗꯨ ꯁꯥꯃꯨꯗ ꯆꯣꯡꯁꯤꯟꯗꯨꯅ ꯁꯥꯃꯨꯒꯤ ꯃꯅꯥꯇꯣꯟ ꯑꯗꯨ ꯆꯤꯛꯂꯨꯔꯦ꯫ ꯀꯩ ꯑꯗꯨꯅ ꯑꯗꯨꯝꯅ ꯇꯧꯔꯛꯄ ꯑꯗꯨꯗ ꯁꯥꯃꯨ ꯑꯗꯨ ꯅꯥꯃꯟꯈꯤꯗꯨꯅ ꯃꯅꯥꯇꯣꯟ ꯑꯗꯨꯅ ꯁꯥꯐꯨ ꯀꯟꯅ ꯀꯩ ꯑꯗꯨꯗ ꯀꯟꯊꯣꯛꯂꯝꯂꯒ ꯃꯥꯏꯀꯩ ꯁꯂꯥꯏ ꯈꯪꯗꯅ ꯆꯦꯟꯈꯤꯔꯝꯃꯤ꯫ ꯁꯥꯃꯨ ꯑꯗꯨꯅ ꯆꯦꯟꯈꯤꯕ ꯑꯗꯨꯗ ꯀꯩ ꯑꯗꯨꯗꯤ ꯅꯣꯛꯇꯨꯅ ꯌꯦꯡꯍꯧꯏ꯫ ꯑꯗꯨꯒ ꯃꯆꯤꯟꯗꯁꯨ ꯑꯁꯨꯝꯅ ꯁꯣꯜꯍꯧꯏ, "ꯈꯪꯕ꯭ꯔꯗꯣ ꯅꯪ? ꯍꯧꯖꯤꯛꯇꯤ ꯑꯩꯉꯣꯟꯗ ꯄꯥꯎꯇꯥꯛ ꯌꯥꯝꯅ ꯄꯤꯈꯣꯗꯅ꯫ ꯑꯩꯉꯣꯟꯗꯒꯤ ꯃꯥꯅ ꯉꯝꯕꯒꯤ ꯃꯑꯣꯡꯗ ꯄꯥꯎꯇꯥꯛꯀ ꯄꯤꯔꯗꯅ꯫ ꯑꯗꯨꯕꯨ ꯃꯍꯥꯛꯀꯤ ꯃꯅꯥꯇꯣꯟꯗꯒꯤ ꯐꯍꯧꯕ ꯁꯥꯗꯨꯝ ꯃꯆꯦꯠ ꯑꯁꯤ ꯍꯥꯎꯗꯤ ꯍꯥꯎꯏꯍꯦ꯫ ꯑꯊꯨꯕꯗ ꯃꯁꯤꯒꯤ ꯁꯥꯃꯨ ꯑꯁꯤ ꯆꯥꯗꯕ ꯌꯥꯗ꯭ꯔꯦ꯫ ꯉꯁꯤ ꯃꯍꯥꯎ ꯇꯪꯂꯨꯕꯁꯤꯅꯔ ꯀꯔꯤꯅꯣ, ꯑꯩꯗꯤ ꯆꯥꯅꯤꯡꯕꯅ ꯇꯤꯟꯕꯨ ꯆꯨꯡꯂꯦꯅꯦ꯫" ꯃꯍꯥꯛꯅ ꯑꯁꯨꯝꯅ ꯃꯇꯣꯟꯗ ꯃꯔꯨꯝ ꯃꯔꯨꯝ ꯁꯣꯟꯗꯨꯅ ꯂꯩꯔꯤꯉꯩ ꯃꯇꯝ ꯑꯁꯤꯗ ꯅꯣꯡꯁꯥ ꯃꯇꯩ ꯃꯅꯥꯎ ꯑꯃ ꯃꯍꯥꯛꯀꯤ ꯃꯅꯥꯛ ꯇꯝꯅ ꯂꯥꯛꯂꯝꯃꯤ꯫ ꯅꯣꯡꯁꯥ ꯑꯃꯣꯝ ꯑꯗꯨꯗꯤ ꯊꯥꯁꯨ ꯂꯦꯞꯂꯝꯃꯤ꯫ ꯃꯕꯥꯅꯤ ꯎꯕꯗ ꯀꯩ ꯅꯤꯡꯊꯧ ꯑꯗꯨꯅ ꯈꯣꯟꯖꯦꯜ ꯈꯔ ꯆꯥꯎꯔꯞꯅ ꯍꯥꯏꯔꯛꯏ, "ꯉꯥꯏꯈꯣ, ꯆꯪꯂꯛꯈꯤꯅꯨ, ꯂꯦꯞꯈꯣ ꯑꯗꯨꯗ꯫ ꯅꯕꯥꯅꯤ ꯀꯅꯥꯅꯣ? ꯀꯔꯤꯒꯤ ꯑꯩꯒꯤ ꯅꯥꯛꯇ ꯂꯥꯛꯂꯤꯕꯅꯣ?" ꯈꯣꯟꯖꯦꯜ ꯑꯗꯨ ꯇꯥꯕꯗ ꯅꯣꯡꯁꯥ ꯃꯇꯩ ꯃꯅꯥꯎ ꯑꯗꯨ ꯀꯤꯕꯅ ꯅꯤꯛꯂꯝꯃꯤ꯫ ꯃꯀꯣꯛ ꯈꯔ ꯅꯣꯟꯊꯔꯒ ꯍꯥꯏꯔꯛꯏ, "ꯏꯅꯤꯡꯊꯧ, ꯑꯩꯈꯣꯏ ꯑꯔꯥꯞꯄꯗꯒꯤ ꯂꯥꯛꯆꯕꯅꯤ, ꯑꯗꯨꯕꯨ ꯑꯩꯒꯤ ꯅꯨꯄꯤ ꯑꯁꯤ ꯑꯉꯥꯡ ꯎꯅꯒꯗꯧꯕ ꯅꯨꯃꯤꯠ ꯃꯁꯤꯡ ꯌꯥꯝꯁꯤꯜꯂꯛꯇꯕꯗꯒꯤ ꯃꯇꯝ ꯈꯔꯗꯪ ꯂꯩꯖꯒꯦ ꯍꯥꯏꯗꯨꯅ ꯆꯪꯂꯛꯄꯅꯤ꯫" ꯋꯥꯐꯝ ꯑꯗꯨ ꯇꯥꯔꯒ ꯀꯩ ꯅꯤꯡꯊꯧ ꯉꯥꯏꯍꯥꯛ ꯈꯜꯂꯒ ꯈꯨꯝꯂꯛꯏ, "ꯀꯔꯤꯒꯨꯝꯕ ꯅꯕꯥꯅꯤꯅ ꯑꯩꯒꯤꯁꯤꯗ ꯂꯩꯒꯦ ꯍꯥꯏꯔꯕꯗꯤ ꯅꯨꯡꯇꯤ ꯅꯨꯃꯤꯠ ꯈꯨꯗꯤꯡꯒꯤ ꯑꯩꯒꯤ ꯆꯥꯅꯕ ꯑꯍꯤꯡꯕ ꯁꯥ ꯐꯥꯗꯨꯅ ꯄꯤꯒꯗꯕꯅꯤ꯫ ꯀꯔꯤꯒꯨꯝꯕ ꯉꯝꯂꯣꯏꯗꯕ ꯑꯣꯏꯔꯒꯗꯤ ꯅꯕꯥꯅꯤ ꯂꯩꯕ ꯌꯥꯔꯣꯏ꯫ ꯑꯗꯨꯒ ꯂꯩꯔꯕ ꯃꯇꯨꯡ ꯊꯕꯛ ꯑꯁꯤ ꯁꯣꯏꯔꯛꯂꯕꯗꯤ ꯅꯕꯥꯅꯤꯃꯛ ꯑꯩꯅ ꯆꯥꯊꯣꯛꯀꯅꯤ꯫" ꯅꯣꯡꯁꯥ ꯑꯗꯨꯅ, "ꯍꯣꯏ ꯏꯅꯤꯡꯊꯧ, ꯑꯩ ꯏꯅꯤꯡꯊꯧꯒꯤ ꯁꯥ ꯑꯗꯨ ꯅꯨꯡꯇꯤ ꯅꯨꯃꯤꯠ ꯈꯨꯗꯤꯡꯒꯤ ꯄꯤꯖꯒꯦ꯫" ꯑꯁꯨꯝꯅ ꯀꯩ ꯅꯤꯡꯊꯧꯅ ꯅꯣꯡꯁꯥ ꯃꯇꯩ ꯃꯅꯥꯎ ꯑꯁꯤꯕꯨ ꯀꯥ ꯑꯃꯗ ꯂꯩꯍꯜꯂꯝꯃꯤ꯫ ꯍꯥꯏꯅꯈꯤꯕꯒꯤ ꯃꯇꯨꯡ ꯏꯟꯅ ꯅꯣꯡꯁꯥ ꯂꯥꯕ ꯑꯗꯨꯅ ꯀꯩ ꯅꯤꯡꯊꯧꯒꯤꯗꯃꯛ ꯃꯄꯣꯞ ꯀꯥꯏꯗꯕ ꯁꯥ ꯑꯍꯤꯡꯕ ꯅꯨꯡꯇꯤ ꯅꯨꯃꯤꯠ ꯈꯨꯗꯤꯡꯒꯤ ꯐꯥꯗꯨꯅ ꯄꯤꯔꯝꯃꯤ꯫ ꯅꯣꯡꯃꯒꯤ ꯅꯨꯃꯤꯠ ꯑꯃꯗꯗꯤ ꯅꯣꯡꯁꯥ ꯑꯗꯨꯅ ꯁꯥꯗꯥꯟꯕ ꯆꯠꯂꯝꯗꯥꯏꯒꯤ ꯃꯇꯝꯗ ꯅꯣꯡꯁꯥ ꯑꯃꯣꯝ ꯑꯗꯨ ꯃꯆꯥ ꯎꯅꯔꯝꯗꯥꯏꯒꯤ ꯃꯁꯥ ꯑꯗꯨ ꯌꯥꯝꯅ ꯋꯥꯅ ꯍꯥꯏ ꯍꯨꯝꯗꯨꯅ ꯈꯥꯡꯂꯝꯃꯤ꯫ ꯅꯣꯡꯁꯥ ꯂꯥꯕ ꯑꯗꯨꯅ, "ꯅꯨꯄꯤ, ꯑꯩꯍꯥꯛꯇꯤ ꯁꯥꯗꯥꯟꯕ ꯆꯠꯇꯕ ꯌꯥꯗ꯭ꯔꯦ꯫ ꯅꯍꯥꯛ ꯑꯉꯥꯡ ꯑꯗꯨ ꯎꯅꯔꯒ ꯏꯆꯥ ꯑꯗꯨꯒ ꯅꯤꯡꯊꯤꯅ ꯂꯩꯔꯝꯃꯨꯀꯣ" ꯍꯥꯏꯅ ꯍꯥꯏꯔꯝꯃꯤ꯫ ꯅꯣꯡꯁꯥ ꯑꯃꯣꯝ ꯑꯗꯨꯁꯨ ꯍꯣꯏ ꯍꯥꯏꯗꯨꯅ ꯂꯩꯍꯧꯔꯦ꯫ ꯅꯣꯡꯁꯥ ꯂꯥꯕ ꯁꯖꯤ ꯂꯥꯕ ꯑꯃ ꯄꯨꯡ ꯀꯌꯥ ꯆꯪꯅ ꯇꯥꯟꯅꯗꯨꯅ ꯐꯥꯔꯝꯃꯤ꯫ ꯑꯗꯨꯒ ꯀꯩ ꯅꯤꯡꯊꯧꯒꯤ ꯃꯌꯨꯝꯗ ꯂꯥꯛꯇꯨꯅ ꯀꯩ ꯅꯤꯡꯊꯧꯗ ꯁꯖꯤ ꯑꯗꯨꯕꯨ ꯄꯤꯔꯝꯃꯤ꯫ ꯑꯗꯨꯒ ꯃꯆꯥ ꯎꯔꯅꯤ ꯈꯟ ꯃꯍꯥꯛꯀꯤ ꯅꯨꯄꯤꯒꯤ ꯃꯅꯥꯛꯇ ꯍꯔꯥꯎ ꯍꯔꯥꯎ ꯆꯪꯂꯝꯃꯤ꯫ ꯑꯗꯨꯕꯨ ꯃꯍꯥꯛꯀꯤ ꯅꯨꯄꯤꯗꯤ ꯑꯉꯥꯡ ꯎꯅꯕ ꯉꯝꯗ ꯌꯥꯝ ꯋꯥꯅ ꯂꯩꯔꯝꯃꯤ꯫ ꯃꯇꯧ ꯑꯗꯨꯗ ꯅꯣꯡꯁꯥ ꯑꯗꯨꯅ ꯃꯍꯥꯛꯀꯤ ꯅꯨꯄꯤꯗ ꯍꯪꯂꯝꯃꯤ, "ꯀꯩꯗꯧꯔꯕꯒꯦ? ꯅꯍꯥꯛ ꯑꯉꯥꯡ ꯎꯅꯗ꯭ꯔꯕꯗꯤ?" ꯅꯣꯡꯁꯥ ꯑꯃꯣꯝ ꯑꯗꯨꯅ ꯈꯨꯝꯂꯛꯏ, "ꯃꯐꯝꯁꯤꯗ ꯂꯩꯔꯤꯕ ꯀꯩ ꯑꯁꯤꯒꯤ ꯃꯃꯤꯠ ꯑꯅꯤꯁꯤ ꯆꯥꯅꯤꯡꯏ꯫ ꯑꯁꯤ ꯆꯥꯗ꯭ꯔꯕꯗꯤ ꯑꯩ ꯑꯉꯥꯡ ꯎꯅꯕ ꯉꯝꯂꯔꯣꯏ" ꯍꯥꯏꯅ ꯍꯥꯏꯔꯝꯃꯤ꯫ ꯋꯥꯐꯝ ꯑꯗꯨ ꯀꯩ ꯅꯤꯡꯊꯧ ꯑꯗꯨꯁꯨ ꯇꯥꯔꯝꯃꯤ꯫ ꯀꯩ ꯅꯤꯡꯊꯧ ꯑꯗꯨ ꯁꯥꯎꯕꯅ ꯃꯩ ꯍꯧꯔꯗꯨꯅ ꯅꯣꯡꯁꯥ ꯃꯇꯩ ꯃꯅꯥꯎ ꯑꯅꯤꯃꯛ ꯆꯥꯊꯣꯛꯂꯒꯦ ꯍꯥꯏꯗꯨꯅ ꯆꯣꯡꯁꯤꯜꯂꯛꯄ ꯃꯇꯝ ꯑꯗꯨꯗ ꯅꯣꯡꯁꯥ ꯂꯥꯕ ꯑꯗꯨꯅ ꯃꯍꯥꯛꯀꯤ ꯑꯔꯩꯕ ꯃꯄꯥꯡꯒꯜ ꯄꯨꯊꯣꯛꯇꯨꯅ ꯀꯩ ꯅꯤꯡꯊꯧꯒ ꯐꯨꯅꯔꯝꯃꯤ꯫ ꯀꯥꯏꯅꯊꯪꯗ ꯅꯣꯡꯁꯥꯅ ꯀꯩ ꯅꯤꯡꯊꯧꯒꯤ ꯃꯃꯤꯠ ꯑꯅꯤꯃꯛ ꯀꯣꯠꯊꯣꯛꯂꯝꯃꯤ꯫ ꯃꯃꯤꯠ ꯀꯣꯠꯈꯤꯕ ꯑꯗꯨꯗ ꯀꯩ ꯅꯤꯡꯊꯧ ꯅꯥꯕꯅ ꯉꯥꯎꯗꯨꯅ ꯂꯥꯎ ꯈꯣꯡꯗꯨꯅ ꯆꯦꯟꯈꯤꯔꯝꯃꯤ꯫ ꯑꯗꯨꯒ ꯅꯣꯡꯁꯥ ꯑꯗꯨꯅ ꯀꯩꯒꯤ ꯃꯃꯤꯠ ꯑꯗꯨ ꯃꯍꯥꯛꯀꯤ ꯅꯨꯄꯤꯗ ꯄꯤꯖꯔꯝꯃꯤ꯫ ꯃꯃꯤꯠ ꯑꯗꯨ ꯍꯦꯛ ꯆꯥꯕ ꯂꯣꯏꯕꯒ ꯅꯣꯡꯁꯥ ꯑꯗꯨ ꯃꯆꯥ ꯎꯅꯔꯝꯃꯤ꯫ ꯑꯁꯣꯝꯗꯅ ꯀꯩ ꯅꯤꯡꯊꯧ ꯂꯥꯎ ꯂꯥꯎꯗꯨꯅ ꯆꯦꯜꯂꯛꯄꯅ ꯃꯍꯥꯛꯅ ꯃꯃꯩ ꯊꯗꯠꯈꯤꯕ ꯎꯆꯤꯗꯨꯒ ꯊꯦꯡꯅꯔꯝꯃꯤ꯫ ꯎꯆꯤ ꯑꯗꯨꯅ ꯂꯥꯎꯗꯨꯅ ꯍꯥꯏꯔꯝꯃꯤ, "ꯏꯅꯤꯡꯊꯧ, ꯆꯦꯟꯕ ꯑꯃꯨꯛꯇ ꯂꯦꯞꯈꯣ, ꯑꯩ ꯏꯅꯤꯡꯊꯧꯒꯤ ꯑꯅꯥꯕ ꯑꯗꯨ ꯐꯍꯟꯖꯒꯦ, ꯍꯤꯗꯥꯛ ꯂꯩꯌꯦ꯫" ꯎꯆꯤꯒꯤ ꯋꯥꯐꯝ ꯑꯗꯨ ꯇꯥꯕꯗ ꯅꯥꯕꯅ ꯇꯧꯐꯝ ꯈꯪꯗ꯭ꯔꯕ ꯀꯩ ꯅꯤꯡꯊꯧꯅ ꯎꯆꯤꯕꯨ ꯊꯥꯖꯔꯗꯨꯅ, "ꯑꯩꯕꯨ ꯑꯃꯨꯛꯇ ꯐꯍꯟꯕꯤꯌꯨ" ꯍꯥꯏꯅ ꯍꯥꯏꯖꯔꯝꯃꯤ꯫ ꯃꯇꯝꯗꯨꯗ ꯎꯆꯤꯅ ꯃꯃꯤꯠ ꯀꯣꯊꯣꯛꯈꯤꯕꯒꯤ ꯑꯁꯥꯕ ꯃꯐꯝ ꯑꯗꯨꯗ ꯆꯝꯄ꯭ꯔꯥ ꯃꯍꯤ ꯁꯨꯝꯖꯤꯜꯂꯝꯃꯤ꯫ ꯃꯇꯝꯗꯨꯗ ꯀꯩ ꯅꯤꯡꯊꯧ ꯅꯥꯕꯒ ꯊꯨꯞꯄꯒ ꯄꯥꯟꯅꯈꯤꯗꯨꯅ ꯑꯗꯥꯏꯗ ꯐ꯭ꯔꯤꯡ ꯐ꯭ꯔꯤꯡ ꯆꯣꯡꯂꯝꯃꯤ꯫ ꯇꯥꯟꯖꯥꯗꯨꯗ ꯁꯥꯃꯨ ꯑꯗꯨꯁꯨ ꯃꯐꯝ ꯑꯗꯨꯗ ꯂꯥꯛꯂꯝꯃꯤ꯫ ꯀꯩ ꯑꯗꯨꯒꯤ ꯃꯇꯧ ꯑꯗꯨꯗ ꯃꯍꯥꯛꯁꯨ ꯂꯃꯟ ꯈꯨꯝꯂꯒꯦ ꯈꯜꯂꯗꯨꯅ ꯑꯁꯨꯝꯅ ꯍꯥꯏꯔꯝꯃꯤ, "ꯍꯥꯏ, ꯐꯠꯇ꯭ꯔꯕ ꯀꯩ ꯅꯤꯡꯊꯧ, ꯅꯔꯝꯆꯠ ꯑꯗꯨꯅꯅꯤ ꯐꯪꯂꯤꯕ ꯆꯩꯅꯥꯗꯨ꯫ ꯅꯍꯥꯛꯅ ꯃꯇꯝ ꯆꯨꯞꯄꯗ ꯑꯩꯈꯣꯏ ꯃꯌꯥꯝꯗ ꯑꯋꯥꯕ ꯌꯥꯝꯅ ꯄꯤꯈꯤ꯫ ꯑꯗꯨꯅ ꯑꯩꯈꯣꯏꯁꯨ ꯑꯋꯥꯕ ꯀꯣꯛꯇꯨꯅ ꯏꯅꯤꯡꯇꯝꯅ ꯍꯤꯡꯅꯕ ꯅꯍꯥꯛꯄꯨ ꯂꯣꯏꯁꯤꯟꯕꯤꯔꯒꯦ꯫" ꯑꯁꯤ ꯍꯥꯏꯔꯒ ꯁꯥꯃꯨ ꯑꯗꯨꯅ ꯀꯩ ꯑꯗꯨꯒꯤ ꯃꯌꯥꯡꯂꯦꯟ ꯑꯗꯨ ꯆꯕꯦꯠ ꯂꯥꯎꯅ ꯅꯦꯠꯈꯥꯏꯔꯝꯃꯤ꯫ ꯍꯧꯖꯤꯛꯇꯤ ꯀꯩ ꯑꯗꯨ ꯁꯥꯃꯨ ꯑꯗꯨꯅ ꯅꯦꯠꯄꯗ ꯄꯨꯡꯄꯥꯛ ꯄꯥꯛꯇꯨꯅ ꯁꯤꯔꯝꯃꯤ꯫ ꯀꯩ ꯂꯩꯇ꯭ꯔꯕꯗ ꯎꯃꯪ ꯑꯗꯨꯒꯤ ꯁꯥ ꯃꯌꯥꯝ ꯑꯗꯨ ꯅꯨꯡꯉꯥꯏꯅ ꯄꯥꯟꯈꯤꯔꯝꯃꯤ꯫